Hi ma'am, mamamakta ay gisenen taramuk sari ngasidi angang kaise vacation ju pire loidore vacation loidore bako moige water park ta sase na moin haire je am kuire ba adubu phra ama dum ta laidana khoi je chattare adubu ngasidi sase na tor kan je nong je mu haidare adu haidara amne khoi je moirang doina chalase moirang da chala halaga nong do hang taraga di kano chasen park ta chasen haine re do moirang bazar yore moirang bazar dagi khoi je salad ki pochai khar laige na ai thandane kumai se moi da ayogre bako ayogre habdi gari to park to ba ya da bagi asom da khala na park to ba chakhi bako ai thanda kuma ga khame simli umuro khar laige na mu kumai ni aman ba khan bi uri hijik cha salad ki taw na kya hijik cha thotham Mai akwai biyan naji ma shi water park jam sawe sawe Xong cả chứ lôi đấy ngay真的呗。Fazei. Cái xuống được cái tàu ra được nữa. Sáng nào không chứ lôi đấy. Ai chả nụ pi chứ mà thật đấy ao gì chứ. Wow, mana wow. So illegal guy wa. Kira jam fazai. Da na saru kuji. Masa nambu thabu. Sa sẽ phục thân mình nào cũng thế nào các mọi cô. Chơi hay chơi cái Mindจะเพลสวยเลยกันอยู่เนี่ยให้เขาไอ้ง่ายไงที่ไหนให้วินิไลให้น้ำนี่นะสิบุญจะมาฟังสกัดสันสับปะตาดิสุ
ꯑꯩꯈꯣꯏꯁꯦ ꯆꯥꯛ ꯍꯥꯟꯅ ꯆꯥꯊꯣꯛꯑꯅꯤ ꯑꯗꯨꯗꯨꯅ ꯁꯂꯥꯠ ꯇꯧꯅꯕꯅ ꯀꯟꯅ ꯁꯣꯏꯕ ꯂꯥꯛꯅꯔꯤꯅꯦ ꯅꯣꯡꯁꯦ ꯑꯃꯨꯛ ꯈꯔ ꯊꯤꯠꯂꯤ ꯆꯨꯕ ꯍꯧꯔꯛꯑꯦ ꯑꯗꯨꯕꯨ ꯋꯥꯇꯔ ꯄꯥꯔꯛꯁꯦ ꯆꯠꯄ ꯌꯥꯗꯣꯏꯔꯥ ꯌꯥꯔꯣꯏꯗꯣꯏꯔꯥ ꯒ꯭ꯌꯥꯟ ꯇꯥꯗ꯭ꯔꯤ ꯑꯗꯨꯕꯨ ꯃꯑꯣꯡꯗꯤ ꯌꯦꯡꯉꯛꯑꯒꯦ ꯍꯤꯟꯖꯥꯡꯗꯤ ꯑꯩꯈꯣꯏ ꯀꯩꯅꯣ ꯇꯧꯔꯦ ꯌꯨꯝꯗ ꯊꯣꯡꯉꯛꯇ꯭ꯔꯦ ꯑꯣꯀꯦꯗꯒꯤ ꯑꯣꯏꯅꯀꯣ ꯑꯗꯨꯝ ꯀꯣꯟꯅꯅꯕꯒꯤ ꯆꯥꯡꯗ ꯌꯦꯡꯉꯒ ꯃꯈꯜ ꯃꯈꯜ ꯑꯗꯨꯝ ꯂꯧꯁꯜꯂꯛꯑꯦ ꯍꯥꯏꯕꯗꯤ ꯑꯃꯨꯛ ꯊꯣꯡ ꯊꯥꯛꯇꯅ ꯂꯩꯕꯗꯣ ꯃꯣꯏꯔꯥꯡ ꯇꯥꯅꯅꯤꯅ ꯑꯩꯈꯣꯏ ꯂꯥꯛꯏꯁꯦ ꯑꯗꯨꯅ ꯂꯥꯞꯄꯅꯤꯅ ꯄꯨꯡꯗꯣ ꯊꯦꯡꯒꯗꯕꯅꯤ나 ꯑꯉꯥꯡꯈꯩ ꯌꯥꯎꯕꯅꯤꯅ ꯊꯣꯡꯗꯣꯛ ꯊꯣꯡꯖꯤꯟ ꯇꯧꯕꯗꯣ ꯐꯔꯛ ꯇꯥꯔꯅꯤꯅ ꯑꯩꯈꯣꯏ ꯑꯊꯣꯡꯕ ꯑꯣꯏꯅ ꯂꯩꯔꯁꯦꯅ ꯑꯗꯨꯃꯥꯏꯅ ꯇꯧꯔꯦ ꯁꯂꯥꯠ ꯇꯧꯅꯕꯅ ꯊꯕꯤꯁꯦ ꯀꯟꯅ ꯈꯣꯛꯏꯕꯀꯣ ꯃꯣꯅꯥꯅ ꯑꯗꯨꯒꯤ ꯑꯩꯈꯣꯏꯁꯦ ꯃꯥ ꯉꯥꯏꯕ ꯑꯣꯏꯅ ꯉꯥꯏꯍꯥꯛ ꯁꯨꯝ ꯂꯩꯔꯤꯅꯦ ꯑꯩꯗꯤ ꯀꯩꯅꯣ ꯈꯜꯂꯨꯔꯦ ꯍꯥꯎꯕ꯭ꯔꯣ ꯔꯥꯃꯣ ꯌꯦꯡꯉꯣ ꯁꯤꯗ ꯀꯃꯩꯕ ꯍꯥꯎꯕ꯭ꯔꯥ ꯆꯥꯛꯈꯣꯝ ꯆꯥꯎꯅ ꯆꯠꯁꯜꯂꯣ ꯊꯣꯏꯕꯤ ꯍꯥꯎꯕ꯭ꯔꯣ ꯑꯉꯥꯡꯈꯩ ꯍꯥꯟꯅ ꯄꯤꯖꯊꯣꯛꯄ ꯂꯣꯏꯈ꯭ꯔꯦ ꯑꯗꯨꯒ ꯅꯨꯄꯥꯈꯩꯅ ꯑꯁꯣꯝꯗ ꯁꯥꯏꯗꯠꯇ ꯆꯥꯅꯕꯅ ꯃꯣꯏꯒꯤ ꯈꯥꯏꯗꯣꯛꯑ ꯊꯝꯕꯤꯈ꯭ꯔꯦꯕꯀꯣ ꯑꯗꯨꯅ ꯑꯩꯈꯣꯏꯈꯩꯁꯦ ꯑꯃꯨꯛ ꯆꯥꯕ ꯍꯧꯔꯤꯅꯦ ꯅꯣꯡꯁꯦ ꯐꯔ ꯑꯗꯨꯝ ꯇꯥꯏꯌꯦ ꯄꯨꯡ ꯑꯃ ꯃꯅꯤꯡꯒꯁꯦ ꯌꯦꯡꯉꯣ ꯅꯣꯡꯁꯦ ꯌꯥꯝ ꯅꯨꯡꯉꯥꯏꯇ꯭ꯔꯦ ꯑꯉꯥꯡꯈꯩꯁꯤꯅ ꯆꯠꯆꯅꯤꯡꯉꯤꯁꯤꯒ ꯑꯗꯨꯕꯨ ꯅꯨꯡꯁꯥ ꯁꯥꯕꯤꯕꯤꯅ ꯃꯣꯏꯅ ꯉꯁꯥꯏꯗꯒꯤ ꯈꯣꯏꯔꯝꯃꯤꯅꯦ ꯈꯤꯇꯪꯕꯨ ꯅꯨꯡꯁꯥ ꯁꯥꯗ꯭ꯔꯃꯛꯁꯨ ꯅꯣꯡꯁꯤꯕꯨ ꯍꯥꯡ ꯇꯥꯔꯒꯗꯤ ꯑꯩꯈꯣꯏ ꯆꯠꯀꯦꯅ ꯈꯜꯂꯦ ꯁꯤꯗ ꯆꯥꯛ ꯆꯥꯊꯣꯛꯑ ꯃꯇꯨꯡꯗ ꯑꯩꯈꯣꯏ ꯁꯨꯃꯥꯏꯅ ꯇꯧꯔꯅꯤ ꯊꯣꯏꯊꯣꯏ ꯑꯦꯗꯚꯦꯟꯆꯔ ꯄꯥꯔꯛꯇꯣ ꯑꯣꯏꯅ ꯆꯠꯂꯅꯤꯕꯀꯣ ꯑꯗꯨꯗꯨꯅ ꯑꯩꯈꯣꯏꯁꯦ ꯆꯥꯛꯁꯦ ꯍꯥꯟꯅ ꯆꯥꯊꯣꯛꯑꯁꯤ ꯑꯗꯨꯒ ꯒ꯭ꯌꯥꯟ ꯇꯥꯅ ꯅꯦ ꯇꯥꯅ ꯂꯩꯔꯕ ꯃꯇꯨꯡꯗ ꯈꯟꯅꯔꯁꯦꯅ ꯑꯩꯈꯣꯏ ꯆꯥꯛꯁꯦ ꯍꯥꯟꯅ ꯄꯞ ꯆꯥꯊꯣꯛꯑꯦ ꯑꯩꯈꯣꯏꯅ ꯁꯣꯝ ꯆꯥꯔꯦ ꯑꯉꯥꯡꯈꯩ ꯐꯥꯅ ꯄꯤꯖꯊꯣꯛꯑꯦ ꯅꯥꯏꯗ ꯍꯥꯎꯕ꯭ꯔꯣ ꯑꯩꯈꯣꯏ ꯂꯣꯏꯔꯦꯁꯨ ꯆꯥꯕ ꯇꯣꯛꯑꯦ ꯅꯠꯇ꯭ꯔꯥ ꯍꯥꯎꯕ꯭ꯔꯥ ꯍꯥꯎꯇꯕ꯭ꯔꯥ ꯚꯤꯗꯤꯑꯣꯔꯣ ꯃꯥꯅꯦ ꯚꯤꯗꯤꯑꯣ ꯇꯧꯔꯤꯅꯦ ꯌꯥꯝ ꯍꯥꯎꯈ꯭ꯔꯦ ꯃꯣꯅꯥ ꯍꯣꯏ ꯂꯥꯏꯇꯤ ꯐꯤꯇꯤꯡꯒ ꯁꯦꯠꯂꯛꯑꯒ ꯅꯣꯡꯁꯦ ꯃꯥꯅ ꯀꯧꯗꯕ ꯑꯣꯏ ꯂꯩꯔꯝꯃꯦ ꯅꯣꯡꯁꯦ ꯑꯩꯅ ꯈꯜꯂꯤꯕꯗꯤ ꯁꯣꯝꯗ ꯃꯝꯕ꯭ꯔꯦꯒꯦꯀꯣ ꯀꯣꯟꯖꯔꯤ ꯑꯗꯨꯃꯥꯗꯤ ꯂꯩꯇꯦꯕ ꯃꯉꯣꯟꯗ ꯊꯥꯎ ꯆꯥꯗꯤ ꯂꯩꯌꯦꯕ ꯃꯥ ꯋꯥꯈꯜꯗꯗꯤꯀꯣ ꯗꯤꯁꯀꯁꯟ ꯀꯟ ꯇꯧꯔꯤ ꯇꯨꯡꯗꯁꯨ ꯍꯥꯏ ꯑꯩꯈꯣꯏ ꯀꯨꯝꯊꯔꯛꯑꯦ ꯅꯥꯁꯣꯝꯁꯨ ꯀꯦꯟꯗꯣꯔꯦ ꯏꯆꯥꯅꯨꯄꯤ ꯆꯦꯜꯂꯛꯑꯦ ꯀꯟꯅ Reminiscing the good old days, remembering to forget all the bad ones. I remember when college seemed so important, but is it worth it? Been wondering what truly matters to me. I know for sure it's not a fancy degree. I'd like to do what I love, but what if I'm ꯑꯩꯈꯣꯏ ꯍꯧꯖꯤꯛ ꯑꯃꯨꯛ ꯍꯟꯅꯕ ꯇꯧꯔꯦ ꯕꯤꯁꯦꯝꯄꯨꯔ ꯕꯖꯥꯔꯗ ꯁꯣꯏꯖꯤꯟ ꯈꯔ ꯂꯩꯈꯤꯁꯦꯅ ꯑꯩꯈꯣꯏ ꯀꯨꯝꯃꯛꯏꯅꯦ ꯑꯉꯥꯡꯈꯩꯁꯦ ꯅꯣꯡꯁꯨ ꯍꯥꯡꯈ꯭ꯔꯦꯕꯀꯣ ꯑꯗꯣ ꯑꯉꯥꯡꯈꯩꯁꯦ ꯆꯠꯊꯣꯛ ꯑꯦꯗꯚꯦꯟꯆꯔ ꯄꯥꯔꯛꯇꯣ ꯑꯃꯨꯛ ꯄꯨꯕꯤꯔꯒꯦ
ꯑꯗꯨꯒ ꯃꯈꯥ ꯇꯥꯕ ꯚꯤꯗꯤꯑꯣꯗꯣ ꯃꯌꯥꯝ ꯑꯃꯨꯛ ꯉꯥꯏꯕꯤꯔꯝꯃꯣ ꯃꯈꯥ ꯇꯥꯕ ꯊꯣꯏꯊꯣꯏ ꯑꯦꯗꯚꯦꯟꯆꯔ ꯄꯥꯔꯛꯇ ꯆꯠꯄꯒꯤ ꯚꯤꯗꯤꯑꯣꯗꯣ ꯑꯃꯨꯛ ꯊꯥꯒꯠꯆꯔꯛꯀꯦ ꯃꯌꯥꯝ ꯁꯣꯏ ꯁꯣꯏꯗꯅ ꯌꯦꯡꯕꯤꯌꯣ ꯉꯁꯤꯒꯤꯗꯤ ꯁ꯭ꯋꯥꯏꯁꯤꯗ ꯑꯗꯨꯝ ꯂꯣꯏꯁꯤꯟꯖꯔꯒꯦ ꯃꯌꯥꯝꯅ ꯑꯩꯒꯤ ꯆꯦꯅꯦꯜꯁꯦ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯒꯅꯣ ꯀꯣꯃꯦꯟꯁꯨ ꯇꯧꯕꯤꯔꯝꯃꯣ ꯉꯁꯤꯒꯤꯗꯤ ꯂꯣꯏꯁꯤꯟꯖꯔꯒꯦ